ꯁꯨꯕ ꯂꯣꯏꯔꯦ꯫ ꯑꯩꯅꯅꯦ ꯕꯥꯔꯤꯗ ꯁꯨꯝ ꯂꯤꯠꯂꯅꯤ꯫ ꯑꯩꯅ ꯁꯣꯝꯗ ꯀꯥꯔꯤ, ꯐꯖꯩ ꯌꯥꯝ꯫ ꯁꯗꯅꯥꯁꯤꯅ ꯐꯔ ꯐꯔ ꯍꯥꯏꯔꯤ꯫ ꯃꯌꯥꯝ, 12ꯒꯤ ꯃꯊꯦꯜꯁꯦ ꯁꯤꯗ꯫ ꯒꯨꯗ ꯃꯣꯔꯅꯤꯡ ꯃꯌꯥꯝ꯫ ꯑꯅꯤꯇꯥꯒꯤ ꯃꯊꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ ꯉꯁꯤꯁꯨ ꯗꯦꯂꯤ ꯕ꯭ꯂꯣꯛ ꯑꯣꯏꯅ ꯄꯨꯔ ꯂꯥꯛꯑꯦ ꯃꯌꯥꯝꯀꯣ꯫ ꯑꯩꯒꯤ ꯔꯣꯁꯁꯦ ꯐꯖꯅ ꯁꯥꯠꯂꯦ꯫ ꯑꯁꯤꯁꯨ ꯄꯤꯡꯛ ꯀꯂꯔ ꯂꯩꯁꯤꯁꯨ ꯁꯥꯠꯂꯦ꯫ ꯁꯤꯁꯨ ꯁꯥꯠꯂꯦ꯫ ꯌꯦꯜꯂꯣꯗ, ꯌꯦꯜꯂꯣ ꯑꯃ ꯂꯩꯔꯦ, ꯁꯤ ꯑꯃ ꯂꯩꯔꯦ꯫ ꯃꯌꯥꯝ ꯑꯩꯒꯤ ꯚꯤꯗꯤꯑꯣꯁꯦ ꯃꯈꯥ ꯇꯥꯅ ꯌꯦꯡꯃꯤꯟꯅꯁꯤ꯫ ꯃꯌꯥꯝ, ꯑꯌꯨꯛꯀꯤ ꯕ꯭ꯔꯦꯛꯐꯥꯁꯁꯦ ꯑꯩꯅꯅꯦ ꯇꯟꯁꯦ, ꯑꯇꯥꯁꯦ ꯀꯩꯅꯣ ꯇꯧꯔꯒꯅꯦ ꯊꯤꯠꯂꯒ ꯍꯧꯔꯦꯕ꯫ ꯆꯉꯥꯡꯁꯤꯒ ꯊꯛꯑꯅꯤ꯫ ꯑꯁꯨꯃꯥꯏꯅ ꯁꯨꯝ ꯕ꯭ꯔꯦꯛꯐꯥꯁꯁꯦ ꯆꯥꯔꯅꯤ꯫ ꯃꯌꯥꯝ, ꯐꯤꯁꯨ ꯃꯌꯥꯝ ꯑꯃ ꯁꯨꯗꯣꯛꯑꯦ꯫ ꯃꯁꯤ ꯁꯨꯔꯦ ꯐꯤ꯫ ꯃꯌꯥꯝ, ꯋꯦꯗꯔꯁꯦ ꯌꯥꯝ ꯐꯖꯔꯤ꯫ ꯑꯩꯈꯣꯏꯅ ꯁ꯭ꯀꯥꯏ ꯕ꯭ꯂꯨ ꯀꯥꯅꯅꯦ꯫ ꯁꯣꯝꯗꯗꯤ ꯀꯥꯗꯦ꯫ ꯁꯣꯝꯅ ꯁꯣꯝꯗ ꯀꯥꯔꯤ꯫ ꯐꯖꯩ ꯌꯥꯝ꯫ ꯁꯗꯅꯥꯁꯤꯅ ꯐꯔ ꯐꯔ ꯍꯥꯏꯔꯤ꯫ ꯃꯌꯥꯝ, ꯑꯩꯈꯣꯏ ꯂꯐꯣꯏꯁꯦ ꯅꯍꯥꯟ ꯑꯩꯅ ꯂꯐꯨꯊ꯭ꯔꯣ ꯀꯛꯊꯠꯈ꯭ꯔꯦꯕ꯫ ꯑꯗꯨ ꯂꯐꯣꯏꯁꯦ ꯁꯤ ꯈꯔ ꯆꯥꯎꯔꯒ ꯍꯦꯛꯑꯒ ꯑꯣꯝꯗꯣꯏꯅꯤ꯫ ꯅꯨꯡꯁꯤꯠꯁꯤ ꯂꯤꯔꯤ ꯂꯤꯔꯤ ꯁꯤꯠꯂꯤ꯫ ꯑꯩꯒꯤ ꯀꯣꯝꯕ꯭ꯔꯦꯛꯁꯦ ꯐꯖꯔꯦ꯫ ꯂꯩꯀꯪ ꯀꯣꯝꯕ꯭ꯔꯦꯛꯅꯤꯁꯦ꯫ ꯃꯌꯥꯡꯕꯁꯤꯁꯨ ꯃꯌꯥꯝ ꯆꯥꯔꯦ꯫ ꯚꯦꯟꯗꯤ ꯃꯄꯥꯟ ꯁꯥꯠꯂꯤ꯫ ꯃꯌꯥꯝ, ꯑꯁꯤ ꯐꯤꯁꯦ ꯅꯍꯥꯟ ꯂꯩꯈꯤꯕꯗꯨꯅꯦꯕ, ꯑꯗꯨ ꯑꯁꯤꯁꯦ ꯑꯩꯅ ꯍꯧꯖꯤꯛ ꯇꯣꯞ ꯇꯨꯗꯣꯏꯅꯦꯕ꯫ ꯁꯤ ꯐꯤꯁꯦ ꯗ꯭ꯔꯣꯌꯤꯡ ꯇꯧꯔꯅꯤ, ꯂꯣꯏ ꯀꯛꯑꯅꯤ꯫ ꯃꯌꯥꯝ, ꯗ꯭ꯔꯣꯌꯤꯡ ꯂꯣꯏꯅꯅꯦ ꯐꯤꯁꯦ ꯀꯛꯑꯦꯕ꯫ ꯑꯩꯒꯤ ꯇꯣꯞꯁꯦ ꯀꯛꯑꯦ, ꯍꯧꯖꯤꯛ ꯇꯨꯔꯅꯤ꯫ ꯃꯌꯥꯝ, ꯑꯩꯒꯤ ꯇꯣꯞꯁꯦ ꯇꯨꯕ ꯂꯣꯏꯔꯦ꯫ ꯉꯛꯁꯦ ꯕꯣꯛꯁꯅꯦ꯫ ꯈꯨꯗꯥꯡꯁꯦ ꯀꯨꯆꯤ ꯀꯨꯆꯤ ꯍꯥꯞꯄ ꯁꯨꯝ ꯇꯨꯁꯜꯂꯦ꯫ ꯃꯌꯥꯝ, ꯑꯩꯒꯤ ꯇꯣꯞꯁꯦ ꯇꯨꯕ ꯂꯣꯏꯔꯦꯕ꯫ ꯑꯁꯤ ꯑꯩ ꯕꯥꯔꯗꯦꯗ ꯂꯤꯠꯀꯦ ꯈꯜꯂꯤꯕ꯫ ꯃꯌꯥꯝ ꯐꯖꯩ ꯐꯖꯗꯦ ꯀꯣꯃꯦꯟ ꯍꯥꯏꯕꯤꯔꯣ꯫ ꯇꯨꯕ ꯂꯣꯏꯔꯦ꯫ ꯑꯩꯅꯅꯦ ꯕꯥꯔꯗꯦꯗ ꯁꯨꯝ ꯂꯤꯠꯂꯅꯤ꯫ ꯁꯥꯠꯂꯦ ꯁꯨꯃꯥꯏꯅ ꯃꯃꯥꯡꯗ ꯕꯣꯛꯁ ꯇꯥꯏꯞꯅꯤ꯫ ꯃꯌꯥꯝ, ꯑꯩ ꯅꯨꯄꯥꯅꯅꯦ, ꯕꯥꯎ, ꯂꯣꯀꯦꯜ ꯕꯥꯎ ꯑꯃ ꯂꯩꯍꯧꯔꯦ, ꯃꯥ ꯊꯣꯡꯒꯅꯤ ꯍꯥꯏꯌꯦ꯫ ꯉꯥꯁꯦ ꯆꯥꯎꯔꯦ, ꯀꯦꯖꯤ 1.5 ꯂꯨꯝꯕ ꯉꯥꯅꯤ꯫ ꯃꯌꯥꯝ, ꯆꯅꯥꯁꯦ ꯑꯩꯅ ꯅꯨꯡꯗꯥꯡ ꯇꯤꯡꯉꯝꯃꯦꯕ, ꯆꯅꯥꯒꯅꯦ, ꯁꯤ ꯆꯅꯥꯁꯤꯒ ꯏꯀꯥꯏꯊꯕꯤꯁꯤꯒ ꯉꯧꯗꯣꯏꯅꯤ꯫ ꯎꯁꯣꯏ ꯑꯃ ꯏꯔꯣꯜꯂꯅꯤ, ꯉꯥ ꯑꯃ ꯇꯥꯎꯔꯅꯤ꯫ ꯆꯅꯥꯁꯦ ꯐꯨꯠꯂꯒꯦ ꯍꯧꯖꯤꯛ꯫ ꯃꯌꯥꯝ, ꯁꯤꯅꯅꯦ, ꯃꯣꯇꯣꯔ ꯈꯔ ꯂꯩꯔꯕ, ꯑꯗꯨꯒꯅꯦ ꯑꯥꯂꯨꯒ ꯎꯁꯣꯏꯁꯤꯒ ꯏꯔꯣꯜꯂꯅꯤ꯫ ꯐꯨꯠꯂꯒꯦ ꯍꯧꯖꯤꯛ꯫ ꯉꯥ ꯇꯥꯎꯒꯦ ꯇꯧꯔꯤ꯫ ꯁꯤꯅ ꯁꯧꯒ꯭ꯔꯤ ꯊꯣꯡꯕ꯫ ꯅꯣꯡꯁꯨ ꯆꯨꯊꯔꯦ꯫ ꯃꯌꯥꯝ, ꯏꯀꯥꯏꯊꯕꯤꯒ ꯆꯅꯥꯒ ꯉꯧꯔꯤ꯫ ꯃꯊꯛꯇ ꯅꯣꯡꯁꯨ ꯆꯨꯔꯦ꯫ ꯅꯨꯡꯁꯥ ꯁꯥꯏꯌꯦꯅ ꯁꯧꯒ꯭ꯔꯤꯒ ꯊꯣꯡꯉꯦ꯫ ꯃꯌꯥꯝ, ꯏꯀꯥꯏꯊꯕꯤꯒ ꯆꯅꯥꯒ ꯉꯧꯕꯁꯦ ꯃꯨꯟꯗꯣꯔꯦ꯫ ꯎꯁꯣꯏ ꯃꯦꯠꯂꯅꯤ꯫ ꯃꯌꯥꯝ, ꯍꯧꯖꯤꯛꯅꯦ ꯎꯁꯣꯏ ꯃꯦꯠꯂꯦ꯫ ꯑꯩꯈꯣꯏꯁꯦ ꯃꯣꯇꯣꯔꯒꯅꯦ ꯑꯥꯂꯨꯒ ꯇꯧꯔꯒ ꯃꯦꯠꯂꯅꯤ꯫ ꯃꯌꯥꯝ, ꯆꯣꯉꯥ ꯃꯣꯔꯣꯛ ꯑꯃꯨꯛ ꯇꯣꯠꯈꯥꯏꯔꯒꯦ꯫ ꯃꯌꯥꯝ, ꯎꯁꯣꯏꯁꯦ ꯈꯨꯠꯅ ꯑꯃꯨꯛ ꯇꯣꯠꯈꯥꯏꯔꯒꯦ꯫ ꯃꯔꯣꯏ ꯃꯄꯥꯡ ꯍꯥꯞꯆꯤꯜꯂꯦ꯫ ꯃꯌꯥꯝ, ꯎꯁꯣꯏ ꯏꯔꯣꯟꯕ ꯂꯣꯏꯔꯦ꯫ ꯃꯌꯥꯝ, ꯃꯌꯥꯝ, 12ꯒꯤ ꯃꯊꯦꯜꯁꯦ ꯁꯤꯗ ꯉꯥ ꯇꯥꯎꯕ ꯂꯩꯔꯦ, ꯏꯀꯥꯏꯊꯕꯤ ꯆꯅꯥ ꯉꯧꯕ, ꯑꯗꯒꯤ ꯎꯁꯣꯏ ꯀꯥꯡꯁꯨ, ꯑꯗꯒꯤ ꯁꯧꯒ꯭ꯔꯤ ꯊꯣꯡꯕ, ꯑꯗꯒꯤ ꯏꯀꯥꯏꯊꯕꯤ ꯁꯧꯒ꯭ꯔꯤ ꯊꯣꯡꯕ ꯂꯩꯔꯦ, ꯑꯗꯩ ꯏꯀꯥꯏꯊꯕꯤ ꯀꯣꯟ ꯑꯃ ꯂꯩꯔꯦ꯫ ꯃꯌꯥꯝ ꯍꯥꯎꯒꯅꯤ ꯍꯥꯎꯔꯣꯏ ꯃꯌꯥꯝ ꯀꯃꯦꯟꯇ ꯍꯥꯏꯕꯤꯔꯣ꯫ ꯃꯌꯥꯝ ꯃꯨꯛꯕꯥꯡꯗꯣ ꯇꯧꯖꯦ ꯍꯥꯏꯔꯣ? ꯚ꯭ꯌꯨꯗꯣ ꯀꯥꯕꯤꯗꯔꯦ, ꯚ꯭ꯌꯨ ꯀꯩꯝꯇ ꯂꯩꯇꯔꯦ꯫ ꯑꯗꯨꯅ ꯃꯨꯛꯕꯥꯡ ꯇꯧꯕ ꯇꯜꯂꯦ, ꯁꯨꯝ ꯇꯧꯔꯔꯣꯏ꯫ ꯏꯆꯤꯟ ꯏꯅꯥꯎ ꯃꯌꯥꯝꯅ ꯑꯩꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯀꯃꯦꯟ, ꯁꯤꯌꯔ ꯇꯧꯕ ꯀꯥꯎꯕꯤꯒꯅꯨ꯫ ꯃꯌꯥꯝ ꯉꯁꯤꯗꯤ ꯁꯤꯒ ꯊꯝꯃꯒꯦ꯫ ꯅꯦꯛꯁ ꯚꯤꯗꯤꯑꯣꯗ ꯎꯅꯁꯤ꯫ ꯕꯥꯏ ꯕꯥꯏ꯫